Se akhoi siga leire. Se charni huji. Angka? Aku nauga aiga dang ni dum dang thong lei ba. Aku mama sunda phi lo sal ya pot ama lo sal linga sai kaung lo sala lo thong kaung lo sal lo dra na adugi jenga like ka pu jenga aku mani thine lo ba maning da jum lei du maning da kanai kaya na u khara u chete tu morok pa le khoi gi the next day. Sen nauga aiga akoi morning gi chanaba khamen ngori ni ba khamen ama ka ko akoi nanaw akoi angang ching jam chana de ba aisu jam hina de adi marin kha ga oina nga gi marin kha ga ngawdi yam haini se ta ngoba je hina de ba aduni se ga asega morok kanji chu halake myam aduga morok kanji toga da morok liramdare aduga jumda panba morok to hek pat chale ima da ina ha morok ahung ka hek lawaina adu mana ani tang hi u ai morok jam chasan nganu na ha morok ani tang he ga pire e morok se yamna mapu phaji yamna sa noi tra morok se adu changa ga matungda sigana otonga leire aina angoba morok se an jam sai ha heb ko adu morok ani hapna mana amatang hape adu siga ma khaidok thamme nutilo ju ani hapra amatang hapani aduga morok kanji direct halage mayam to bulorega asiga leire morok kanji ready tawna lore aduga aya amanam sibna lore ko ingtham tha matam se iromba kanji chhabse am hawbani ba aduga mayang ton he okhige mayang ton mo hapke pira kana ko kana nam chada kan mayang ko situng pikrabo tong khala imina ma to do le hawri bo taiswa ham hawri chana nam ha kai mayang bro taiswa Lumis na like the fish. Este ay kichaba lore doga fish do ani do ngasi se mubang chu torok pa yai ko do ase fish su do ni se ngarang aina nainaramba fish ko ngarang aina chappa khotpada nainaruba fish su dok toini ba se fish se nahan se silchar tho we ji fish se loi su dok toini do ngasi se silchar jaga da bachu lei ko se su do maga duga asiga igi phinam jali sing loina amta thupa ganam jande loina sumaina se loi chai le ko ase sing je loina thupak to ni phi sing je loina sunam nam jalle ba se aina phajana thupa to ni ji Pisu do lagi. Pemleng tim dulu.
ꯑꯗꯣ ꯑꯩꯅ ꯐꯤ ꯁꯨꯗ꯭ꯔꯤꯉꯩ ꯃꯃꯥꯡꯗ ꯑꯩꯅ ꯍꯋꯥꯏꯁꯦ ꯊꯥꯡꯒꯠꯂ ꯊꯝꯃꯝꯃꯦ ꯏꯁꯤꯡ ꯈꯔ ꯌꯥꯝ ꯍꯥꯞꯆꯤꯜꯂꯝꯃꯒ ꯎꯇꯤ ꯇꯧꯅꯕ ꯍꯋꯥꯏ ꯑꯩꯈꯣꯏ ꯂꯥꯏꯒꯤ ꯀꯠꯈꯤꯕ ꯍꯋꯥꯏꯅꯦꯕ ꯑꯗꯣ ꯍꯋꯥꯏ ꯃꯆꯜ 3ꯅꯤ ꯑꯗꯣ ꯑꯩꯅ ꯏꯁꯤꯡ ꯈꯔ ꯌꯥꯝ ꯍꯥꯞꯆꯤꯜꯂꯝꯃꯒ ꯐꯤ ꯁꯨꯔꯨꯕꯅꯦꯕ ꯐꯤꯗꯨꯁꯨ ꯌꯥꯝꯗꯦ ꯑꯗꯨꯒꯤ ꯊꯥꯡꯒꯠꯂ ꯊꯝꯃꯝꯃꯤꯅꯦ ꯑꯗꯨꯒ ꯆꯪꯉꯛꯄꯗ ꯍꯋꯥꯏꯁꯦ ꯃꯨꯟꯅ ꯂꯩꯔꯝꯃꯦ ꯑꯗꯨꯒꯤ ꯆꯨꯊꯥ ꯍꯥꯞꯆꯤꯜꯂꯅꯤ ꯑꯗꯨꯒꯩꯗꯤ ꯂꯦꯕꯨ ꯃꯅꯥꯗꯨꯁꯨ ꯐꯨꯠꯄꯗ ꯍꯥꯞꯇꯣꯏꯅꯦꯕ ꯑꯩ ꯀꯥꯎꯊꯣꯛꯎꯔꯦ ꯑꯗꯨꯒꯤ ꯍꯧꯖꯤꯛ ꯍꯥꯞꯆꯤꯟꯈ꯭ꯔꯅꯤ ꯍꯧꯖꯤꯛ ꯎꯇꯤ ꯍꯥꯞꯆꯤꯟꯈꯔꯦ ꯑꯗꯩ ꯃꯅꯥ ꯑꯁꯪꯕꯁꯦ ꯂꯦꯕꯨꯒꯤ ꯃꯅꯥ ꯑꯩꯅ ꯃꯅꯝ ꯅꯨꯡꯁꯤꯕꯤ ꯂꯦꯕꯨꯒꯤ ꯃꯅꯥ ꯍꯥꯏꯕꯗꯨꯁꯨ ꯍꯥꯞꯆꯤꯟꯈꯔꯦ ꯍꯧꯖꯤꯛꯁꯦ ꯁꯤꯜꯆꯔꯗꯤ ꯊꯣꯛꯀꯦ ꯇꯧꯔꯤ ꯍꯧꯖꯤꯛꯇꯤ ꯊꯣꯛꯀꯦ ꯇꯧꯔꯤ ꯑꯣꯂꯥꯡꯕꯅ ꯉꯁꯤꯒꯤ ꯅꯨꯃꯤꯠꯁꯦ ꯀꯩ ꯍꯥꯏꯗꯣꯏꯅꯣ ꯑꯣꯝꯆꯥꯛꯅꯕ ꯑꯃ ꯌꯥꯎꯔꯤ ꯑꯣꯂꯥꯡꯕꯗ ꯄꯨꯔꯥ ꯑꯣꯂꯥꯡꯊꯥꯒꯤ ꯑꯗꯨꯃꯥꯏꯅ ꯇꯧꯋꯦꯕ ꯑꯗꯩ ꯍꯧꯖꯤꯛ ꯊꯣꯛꯅꯕ ꯇꯧꯔꯒꯦ ꯊꯣꯛꯀꯦ ꯁꯤꯒꯤ ꯊꯣꯛꯄ ꯁꯣꯝꯗꯩ ꯊꯣꯛꯀꯦ ꯀꯅꯥꯃꯆꯥ ꯂꯣꯏꯔꯕꯣ ꯊꯣꯛꯄꯒ ꯑꯩꯈꯣꯏꯒꯤ ꯖꯨꯝꯒꯤ ꯃꯄꯥꯗꯒꯤ ꯒꯥꯔꯤ ꯐꯪꯉꯒ ꯂꯥꯛꯑꯦ ꯀꯥꯈꯠꯂꯒ ꯂꯥꯛꯑꯦ ꯃꯣꯏ ꯀꯣꯂꯦꯖꯀꯤ ꯏꯁꯇꯨꯗꯦꯟ ꯊꯤꯜꯂꯛꯄ ꯑꯣꯏ ꯃꯥꯜꯂꯦꯕ ꯑꯗꯨꯒꯤ ꯑꯩꯈꯣꯏꯁꯦ ꯑꯗꯨꯝ ꯀꯥꯈꯠꯂꯒ ꯂꯥꯛꯑꯦ ꯑꯗꯣ ꯍꯧꯖꯤꯛꯁꯦ ꯆꯠꯂꯤ ꯃꯈꯥ ꯇꯥꯕ ꯚꯤꯗꯤꯑꯣ ꯌꯦꯡꯃꯤꯟꯅꯁꯤ ꯃꯌꯥꯝ ꯑꯗꯨꯒ ꯁꯤꯅ ꯑꯩꯅ ꯕꯔꯝꯕꯥ ꯃꯦꯂꯥ ꯍꯥꯏꯕꯗꯣ ꯑꯗꯨꯒꯤ ꯄꯣꯠ ꯆꯩ ꯂꯥꯛꯅꯕ ꯍꯧꯔꯦ ꯗꯨꯀꯥꯟ ꯑꯃ ꯃꯣꯏ ꯁꯦꯝꯕꯒꯤ ꯍꯧꯒꯠꯅꯔꯦꯀꯣ ꯑꯗꯨꯒ ꯁꯥꯏꯠꯁꯦ ꯂꯣꯏꯅ ꯗꯨꯀꯥꯟ ꯉꯥꯛꯇ ꯑꯣꯏꯗꯣꯏꯅꯤ ꯄꯨꯔꯥ ꯀꯣꯟꯅ ꯂꯝꯕꯤꯒꯁꯦ ꯃꯁꯛ ꯈꯪꯉꯣꯏ ꯗꯨꯀꯥꯟꯁꯤꯡꯅ ꯂꯣꯏ ꯈꯨꯝꯖꯤꯟꯈꯤꯅ ꯃꯤ ꯈꯨꯇꯤꯟ ꯑꯃ ꯀꯩꯅꯣ ꯍꯥꯏꯗꯤ ꯑꯁ ꯄꯣꯠ ꯆꯩ ꯂꯥꯡꯕ ꯀꯩꯀꯥ ꯗꯨꯀꯥꯟ ꯑꯃ ꯃꯌꯥꯝ ꯂꯥꯡꯕꯁꯤ ꯎꯔꯒ ꯃꯦꯂꯥ ꯀꯣꯏꯅꯤꯡꯕꯒꯤ ꯋꯥꯈꯜꯗꯣ ꯍꯥꯏꯗꯤ ꯑꯇꯩꯒ ꯀꯩꯅꯣ ꯇꯧꯋꯦꯕ ꯖꯥꯡꯅ ꯂꯥꯛꯍꯟꯅꯤꯡꯉꯦꯕ ꯃꯦꯂꯥꯗꯣ ꯗꯦꯠ 14ꯗꯒꯤ ꯍꯧꯗꯣꯏꯅꯤ ꯉꯁꯤꯁꯦ 11ꯅꯤꯕ 12ꯅꯤ ꯉꯁꯤꯁꯦ ꯑꯗꯣ ꯀꯇ꯭ꯔꯦꯡꯒ ꯃꯌꯥꯝ ꯑꯃ ꯂꯥꯛꯑꯦ ꯑꯗꯣ ꯁꯤꯗ ꯑꯗꯨ ꯑꯩꯈꯣꯏꯗꯤ ꯍꯟꯗꯛꯁꯤ ꯃꯐꯝꯁꯤꯒ ꯕꯤꯜꯗꯤꯡ ꯁꯥꯖꯤꯟꯒꯦꯕꯀꯣ ꯇꯧꯔꯣꯏꯗ ꯃꯥꯜꯂꯦꯅ ꯈꯜꯂꯦ ꯑꯗꯣ ꯇꯧꯔꯦ ꯃꯣꯏ ꯑꯗꯨꯒ ꯑꯩꯈꯣꯏ ꯅꯥꯎ ꯃꯆꯥꯁꯦ ꯇꯝꯄꯥꯛꯇ ꯐꯝꯃꯣ ꯌꯥꯗꯦꯕ ꯁꯣꯝꯗꯗꯤ ꯄꯦꯁꯦꯟꯖꯔꯁꯨ ꯀꯥꯈꯠꯂꯛꯄꯅꯤꯅ ꯑꯉꯥꯡꯗꯣ ꯇꯝꯄꯥꯛꯇ ꯊꯥꯡꯒꯠꯂꯣ ꯍꯥꯏꯅ ꯍꯥꯏꯕ ꯅꯠꯇ꯭ꯔꯗꯤ ꯑꯉꯥꯡꯗꯨꯒꯤ ꯕꯔꯥ ꯄꯤꯌꯨ ꯍꯥꯏꯕ ꯑꯗꯣ ꯑꯩꯅꯗꯤ ꯑꯉꯥꯡ ꯁꯨꯛ ꯄꯤꯛꯄꯒꯤ ꯕꯔꯥꯁꯤꯗꯤ ꯁꯨꯡꯄꯤ ꯄꯤꯔꯣꯏ ꯑꯗꯨꯒꯤ ꯇꯝꯄꯥꯛꯇ ꯑꯣꯏꯅ ꯊꯥꯡꯒꯠꯂꯦ ꯑꯗꯨꯒ ꯑꯩ ꯉꯁꯤ ꯁꯤꯜꯆꯔ ꯆꯠꯄꯒꯤ ꯃꯔꯝꯅ ꯆꯦ ꯑꯃ ꯁꯦꯝꯕꯒꯤ ꯆꯠꯄꯅꯤ ꯑꯗꯣ ꯉꯁꯤ ꯆꯦꯁꯦ ꯅꯍꯥꯟꯗꯒꯤ ꯆꯠꯅꯈꯤꯒꯨꯝ ꯇꯧꯕꯅꯦꯕ ꯑꯩꯁꯦ ꯑꯗꯣ ꯉꯁꯤꯗꯤ ꯄꯨꯔꯥ ꯑꯣꯏꯔꯦ ꯉꯁꯤꯅ ꯃꯣꯏ ꯆꯦ ꯆꯥꯡ ꯀꯔꯕꯥꯔꯁꯦ ꯌꯥꯝ ꯀꯣꯛ ꯁꯥꯕꯅꯤ ꯁꯣꯟꯗꯩ ꯁꯣꯟꯗ ꯁꯣꯟꯗꯩ ꯁꯣꯟꯗ ꯍꯥꯏꯅ ꯑꯗꯨꯒ ꯍꯧꯖꯤꯛꯁꯦ ꯌꯨꯝꯗ ꯍꯜꯂꯦ ꯑꯗꯨꯒ ꯃꯃꯥꯅꯁꯨ ꯀꯟꯅ ꯀꯣꯜ ꯇꯧꯔꯛꯏ ꯃꯥꯅ ꯂꯥꯛꯑꯣ ꯍꯥꯏꯅ ꯀꯩꯒꯤꯅꯣ ꯍꯥꯏꯕꯗꯤ ꯑꯩꯈꯣꯏ ꯀꯥꯒꯤ ꯁꯥꯔꯇꯤꯐꯤꯀꯦꯠ ꯁꯦꯝꯗꯣꯏꯕ ꯑꯗꯨꯒ ꯃꯤꯗꯣ ꯁꯦꯝꯕ ꯃꯤꯁꯦ ꯂꯥꯛꯏꯕꯀꯣ ꯑꯗꯣ ꯚꯣꯇꯔ ꯀꯥꯔꯗ ꯑꯣꯏꯅ ꯄꯥꯏꯔꯒ ꯂꯥꯛꯑꯦꯕ ꯑꯗꯨꯒꯤꯅꯦꯕ ꯃꯃꯥ ꯕꯦꯡꯛꯇ ꯂꯩꯔꯝꯃꯤ ꯕꯦꯡꯛꯇ ꯀꯨꯝꯊꯔꯒ ꯑꯩꯈꯣꯏ ꯍꯟꯃꯤꯟꯅꯔꯦ ꯄꯨꯟꯅ ꯖꯨꯝ ꯑꯩꯒꯤ ꯄꯥꯡꯉꯦ ꯍꯧꯖꯤꯛꯁꯦ
ꯀꯣꯂꯦꯖꯀꯤ ꯆꯨꯠꯇꯤ ꯊꯥꯗꯣꯛꯄ ꯃꯇꯝꯅꯤ ꯄꯥꯔꯝꯕꯗꯣ ꯍꯧꯖꯤꯛꯄꯨ ꯂꯥꯛꯇ꯭ꯔꯤ ꯃꯤ ꯉꯥꯛꯇ ꯌꯧꯔꯛꯑꯣꯏ ꯃꯥ ꯍꯥꯟꯅꯁꯦ ꯀꯣꯂꯦꯖꯇ ꯂꯩꯕꯗꯨꯅ ꯌꯨꯝ ꯌꯧꯔꯦ ꯁꯣꯟ ꯊꯣꯡ ꯍꯥꯡꯗꯣꯛꯇ꯭ꯔꯣ ꯍꯪꯗꯣꯛꯀꯦ ꯉꯁꯥꯏ ꯑꯩꯅ ꯆꯠꯂꯝꯗꯥꯏꯗ ꯆꯈꯥꯏꯔꯝꯕ ꯉꯥꯛꯇꯅꯤ ꯌꯦꯡꯉꯨꯗꯣ ꯑꯗꯨꯒ ꯍꯧꯖꯤꯛꯁꯦ ꯑꯩ ꯗ꯭ꯔꯦꯁ ꯆꯦꯟꯖ ꯇꯧꯕ ꯂꯣꯏꯔꯦ ꯑꯗꯣ ꯄꯨꯡꯁꯤꯁꯨ ꯂꯣꯏꯁꯜꯂꯦ ꯑꯗꯨꯒ ꯑꯆꯥꯄꯣꯠꯁꯦ ꯂꯩꯔꯛꯄ ꯑꯆꯥꯄꯣꯠꯁꯦ ꯆꯥꯈꯤꯒꯦ ꯁꯤ ꯑꯆꯥꯄꯣꯠꯁꯦ ꯑꯩ ꯌꯥꯝ ꯄꯥꯝꯃꯦ ꯁꯤ ꯑꯆꯥꯄꯣꯠꯁꯦ ꯑꯗꯨꯒ ꯆꯥꯛ ꯊꯣꯡꯉꯝꯗꯦꯕ ꯄꯨꯡ 1 ꯇꯥꯔꯦ ꯑꯩꯈꯣꯏ ꯃꯃꯥꯁꯨ ꯕꯦꯡꯛꯇꯒꯤ ꯀꯧꯔꯛꯇꯅ ꯆꯠꯂꯨꯔꯦꯕ ꯑꯗꯨ ꯆꯥꯛꯀ ꯑꯝꯇ ꯊꯣꯡꯉꯝꯗꯦ ꯄꯨꯡ 1 ꯇꯥꯔꯦ ꯑꯗꯣ ꯃꯃꯥꯅ ꯆꯥꯛ ꯊꯣꯡꯒꯦ ꯇꯧꯕꯗꯀꯣ ꯕꯦꯡꯛꯇꯒꯤ ꯀꯧꯔꯛꯅ ꯃꯃꯥꯁꯨ ꯕꯦꯡꯛꯇ ꯆꯠꯂꯨꯔꯦ ꯑꯗꯣ ꯁꯦ ꯑꯩꯈꯣꯏ ꯁꯤꯒ ꯂꯩꯔꯦ ꯁꯦ ꯆꯥꯔꯅꯤ ꯍꯧꯖꯤꯛ ꯎꯇꯤ ꯍꯥꯎꯕ꯭ꯔꯥ ꯑꯩꯈꯣꯏꯒꯤ ꯆꯥꯛ ꯆꯥꯎ ꯍꯥꯎꯔꯦ ꯎꯇꯤ Ito. ꯅꯣꯏ ꯁꯤꯡꯖꯨꯗꯤ